ꯅꯥꯒꯥꯁꯤꯡꯒꯤ ꯑꯦꯔꯤꯌꯥꯁꯤꯡꯗ ꯀꯨꯀꯤꯅ ꯂꯨꯆꯤꯡꯗꯨꯅ ꯆꯠꯊꯔꯤꯕ ꯊꯧꯑꯣꯡꯁꯤꯡ ꯑꯁꯤ ꯄꯦꯟꯗꯕ ꯑꯩꯈꯣꯏꯒꯤ ꯐꯣꯡꯗꯣꯛꯄꯒ ꯂꯣꯏꯅꯅ ꯑꯩꯈꯣꯏꯒꯤ ꯀꯔꯤꯒꯨꯝꯕ ꯂꯣꯒꯤ ꯋꯥꯡꯃꯗ ꯊꯕꯛꯁꯦ ꯆꯠꯊꯔꯛꯂꯒꯗꯤ ꯑꯩꯈꯣꯏꯒꯤ ꯀꯩꯅꯣꯁꯤꯗ ꯑꯩꯈꯣꯏꯒꯤ ꯌꯨꯅꯥꯏꯇꯦꯗ ꯅꯥꯒꯥ ꯀꯥꯎꯟꯁꯤꯜ, UNCꯒꯤ ꯀꯩꯅꯣ ꯑꯩꯈꯣꯏꯅ ꯑꯀꯟꯕ ꯑꯩꯈꯣꯏ ꯈꯨꯠ ꯊꯥꯔꯛꯀꯅꯤ ꯍꯥꯏꯕꯒꯤ ꯋꯥꯐꯝ ꯑꯃ ꯌꯥꯎꯔꯤ ꯑꯣꯖꯥ꯫ ꯁ꯭ꯋꯥꯏ ꯃꯇꯥꯡꯗꯗꯤ ꯀꯃꯥꯏꯅ ꯌꯦꯡꯕ ꯌꯥꯏ ꯑꯣꯖꯥ? ꯃꯁꯤ ꯑꯩꯈꯣꯏꯒꯤ ꯀꯥꯡꯂꯨꯞ ꯈꯨꯗꯤꯡꯒꯤ ꯌꯦꯡꯉꯨꯕꯗ ꯍꯦꯛꯇ ꯃꯁꯤ ꯍꯦꯛꯇ ꯌꯥꯎꯔꯝꯕ ꯀꯣ, ꯌꯥꯎꯔꯝꯕꯁꯤꯗ ꯁꯤ ꯑꯩꯈꯣꯏꯒꯤ ꯃꯣꯏꯅ ꯚꯤꯛꯇꯤꯝ ꯀꯥꯔꯗꯁꯦ ꯄꯥꯏꯔꯒ ꯑꯩꯈꯣꯏꯁꯦ ꯀꯩ ꯍꯥꯏꯒꯅꯤ, ꯑꯩꯈꯣꯏꯒꯤ ꯁꯦꯟꯇꯔꯗ ꯑꯩꯈꯣꯏꯒꯤ ꯃꯣꯏꯅ ꯚꯤꯛꯇꯤꯝ ꯀꯥꯔꯗꯁꯦ ꯄꯥꯏꯔꯒ ꯑꯩꯈꯣꯏꯒꯤ ꯌꯨꯅꯤꯌꯟ ꯇꯦꯔꯤꯇꯣꯔꯤ ꯃꯣꯏꯅ ꯇꯥꯜꯂꯤꯕ ꯗꯤꯃꯥꯟ ꯑꯁꯦ ꯐꯪꯒꯅꯤ ꯍꯥꯏꯅ ꯍꯥꯏꯕꯒꯤ ꯊꯥꯖꯕ ꯂꯩ꯫ ꯃꯥꯒꯤ ꯃꯣꯏꯒꯤ ꯄ꯭ꯂꯣꯠ ꯁꯦꯝꯃꯤꯔꯥ, ꯑꯗꯨꯗꯤ ꯑꯩꯈꯣꯏ ꯑꯦꯛꯖꯦꯛꯂꯤ ꯂꯣꯏꯅꯃꯛ ꯈꯪꯅꯔꯕ ꯉꯥꯛꯇꯅꯤ ꯑꯣꯖꯥ꯫ ꯁ꯭ꯋꯥꯏ ꯃꯇꯥꯡꯁꯦ ꯑꯣꯖꯥ ꯀꯃꯥꯏꯅ ꯊꯝꯕꯤꯕ ꯌꯥꯏ ꯑꯣꯖꯥ? ꯑꯩꯈꯣꯏꯁꯤ ꯌꯥꯝꯅ ꯄꯦꯁꯦꯟꯁ ꯂꯩꯃꯟꯈ꯭ꯔꯦ, ꯀꯩꯅꯣ, ꯂꯤꯂꯤꯟꯀꯣ꯫ ꯑꯩꯈꯣꯏꯁꯦ ꯈꯥꯡꯕ ꯉꯝꯕꯒꯤ ꯂꯤꯃꯤꯠꯁꯦ ꯌꯥꯝ ꯑꯩꯈꯣꯏ ꯌꯥꯝ ꯂꯩ꯫ ꯑꯗꯨꯅ ꯅꯥꯒꯥꯒꯤ ꯏꯆꯤꯟ ꯏꯅꯥꯎꯁꯤꯡꯁꯨ ꯈꯥꯡꯉꯤꯅꯤ ꯀꯣ, ꯈꯥꯡꯉꯤꯅꯤ꯫ ꯃꯣꯏ ꯀꯩꯁꯨ ꯃꯣꯏ ꯀꯥꯎꯔꯝꯃꯣꯏ ꯀꯣ꯫ ꯃꯣꯏꯗ ꯀꯩꯁꯨ ꯀꯩ ꯍꯥꯏꯅꯤ, ꯀꯥꯎꯒꯅꯤ ꯊꯥꯖꯗꯦ꯫ ꯍꯧꯈꯤꯕ ꯋꯥꯔꯤ ꯃꯣꯏ ꯀꯥꯎꯒꯅꯤ ꯊꯥꯖꯗꯦ ꯄ꯭ꯔꯃꯥꯅꯤꯀꯣ꯫ ꯑꯗꯨꯕꯨ ꯃꯣꯏ ꯄꯦꯁꯦꯟꯁ ꯂꯩ, ꯈꯥꯡꯉꯤꯅꯤ ꯀꯣ꯫ ꯃꯣꯏꯁꯨ ꯃꯣꯏꯒꯤ ꯑꯣꯏꯕ ꯋꯥꯈꯜꯂꯣꯟ ꯈꯔ ꯂꯩꯖꯕꯅꯤꯅ, ꯑꯗꯥꯏꯒꯤ ꯑꯦꯔꯤꯌꯥꯗꯨꯗ ꯉꯁꯥꯏꯒꯤ ꯄꯣꯠꯁꯛꯁꯤ ꯀꯔꯤ ꯍꯥꯏꯅꯤ, ꯐꯩꯅ ꯆꯠꯈꯤꯗ꯭ꯔꯥ ꯀꯥꯏꯅ ꯃꯣꯏ ꯈꯪꯉꯝꯕꯁꯨ ꯌꯥꯏ꯫ ꯍꯧꯖꯤꯛ UNCꯅ ꯍꯧꯖꯤꯛ ꯍꯥꯏꯕ ꯍꯧꯔꯛꯑꯦꯗꯅꯀꯣ꯫ UNCꯅ ꯍꯧꯖꯤꯛ ꯑꯩꯈꯣꯏ ꯀꯔꯤ ꯍꯥꯏꯅꯤ, ꯑꯩꯈꯣꯏꯒꯤ ꯀꯔꯤ ꯈꯨꯗꯛꯇ, ꯈꯨꯗꯛꯇ ꯀꯣ, ꯈꯨꯗꯛꯇ ꯉꯁꯥꯏꯒꯤ ꯃꯣꯏꯅ ꯄꯥꯝꯃꯤꯕ, ꯀꯨꯀꯤ ꯇꯦꯔꯣꯔꯤꯁꯅ ꯄꯥꯝꯃꯤꯕ, ꯀꯨꯀꯤ ꯗ꯭ꯔꯒ ꯃꯥꯐꯤꯌꯥꯁꯤꯅ ꯄꯥꯝꯃꯤꯕ ꯂꯝ ꯂꯧꯅꯅꯕ ꯍꯣꯠꯅꯕ ꯍꯥꯏꯇꯥꯔꯦꯀꯣ꯫ ꯂꯝ ꯂꯧꯅꯅꯕ ꯍꯣꯠꯅꯕ ꯂꯦꯞꯇ꯭ꯔꯕꯗꯤ ꯈꯨꯗꯛꯇ ꯍꯟꯒꯅꯤ ꯍꯥꯏꯅ UNCꯅ ꯀꯩꯅꯣ ꯋꯥꯔꯅꯤꯡ ꯐꯣꯡꯗꯣꯛꯈ꯭ꯔꯦ ꯍꯥꯏꯕ ꯍꯥꯏꯁꯦ꯫ ꯁꯤꯁꯨ ꯃꯣꯏꯁꯨ ꯂꯤꯃꯤꯠ ꯀ꯭ꯔꯣꯁ ꯇꯧꯔꯛꯏꯅꯤꯀꯣ꯫ ꯉꯁꯥꯏꯒꯤ ꯂꯩꯔꯤꯕ ꯑꯩꯈꯣꯏꯒꯤ ꯏꯟꯗꯤꯌꯥꯒꯤ ꯂꯩꯔꯤꯕ, ꯏꯟꯗꯤꯌꯥꯒꯤ ꯄꯣꯂꯤꯇꯤꯛꯁ ꯍꯥꯏꯇꯥꯔꯦ, ꯏꯟꯗꯤꯌꯥꯒꯤ ꯖꯤꯑꯣ ꯄꯣꯂꯤꯇꯤꯛꯁ ꯍꯥꯏꯇꯥꯔꯦꯀꯣ꯫ ꯏꯟꯗꯤꯌꯥꯒꯤ ꯂꯩꯔꯤꯕ ꯁꯥꯟꯅꯔꯤꯕ ꯖꯤꯑꯣ ꯄꯣꯂꯤꯇꯤꯛꯁꯀꯤ ꯃꯇꯥꯡꯁꯦ ꯑꯩꯈꯣꯏ ꯌꯥꯝ ꯀꯨꯞꯅ ꯌꯦꯡꯗꯕ ꯌꯥꯗꯕ ꯈꯔꯁꯨ ꯈꯔ ꯂꯩ꯫ ꯑꯗꯨꯕꯨ ꯏꯟꯗꯤꯌꯥꯒꯤ ꯂꯩꯔꯤꯕ ꯖꯤꯑꯣ ꯄꯣꯂꯤꯇꯤꯛꯁꯁꯤ ꯁꯤ ꯁꯥꯟꯅꯔꯦꯅ ꯍꯥꯏꯔ ꯐꯥꯎꯕꯗ ꯑꯩꯈꯣꯏꯅ ꯍꯥꯏꯖꯅꯤꯡꯉꯤꯗꯅ ꯉꯁꯥꯏꯒꯤ ꯁꯥꯟꯅꯔꯤꯕ ꯄꯣꯠꯁꯛꯁꯦ ꯀꯅꯥ ꯀꯅꯥꯅꯣ? ꯈꯨꯗꯝ ꯑꯣꯏꯅ ꯁꯤꯚꯤꯂꯤꯌꯟ ꯀꯥꯡꯕꯨ ꯅꯠꯇ꯭ꯔꯒ ꯁ꯭ꯇꯦꯛ ꯍꯣꯜꯗꯔ ꯀꯥꯡꯕꯨ ꯅꯠꯇꯦꯕ ꯇꯧꯅꯔꯤꯕ ꯂꯥꯟꯁꯤꯀꯣ꯫ ꯉꯁꯥꯏ ꯑꯩꯈꯣꯏ ꯍꯥꯏꯖꯕꯗꯣ, ꯃꯈꯨꯠꯇ ꯈꯨꯠꯂꯥꯏ ꯄꯥꯏꯔꯒ ꯃꯤꯆꯝ ꯍꯥꯠꯂꯤꯕ, ꯃꯈꯨꯠꯇ ꯈꯨꯠꯂꯥꯏ ꯄꯥꯏꯔꯒ ꯃꯤꯆꯝꯗ ꯅꯣꯡꯃꯩ ꯀꯥꯞꯄꯤꯕ, ꯃꯈꯨꯠꯇ ꯈꯨꯠꯂꯥꯏ ꯄꯥꯏꯔꯒ ꯒꯦꯡ ꯔꯦꯞ ꯇꯧꯔꯤꯕ, ꯃꯈꯨꯠꯇ ꯈꯨꯠꯂꯥꯏ ꯄꯥꯏꯔꯒ ꯅꯦꯁꯅꯦꯜ ꯍꯥꯏꯋꯦꯁꯤꯡꯗ ꯂꯨꯠꯄꯥꯠ ꯇꯧꯔꯤꯕ, ꯑꯗꯒꯤ ꯙꯝꯀꯤ ꯇꯧꯔꯤꯕ ꯀꯣ, then gang ꯇꯧꯔꯤꯕ ꯃꯌꯥꯝꯁꯤꯡꯁꯦ, ꯃꯁꯤ ꯑꯩꯈꯣꯏ ꯄ꯭ꯔꯖꯥꯁꯤꯡ ꯑꯩꯈꯣꯏ ꯌꯦꯡ ꯂꯩꯒꯗ꯭ꯔꯥ ꯀꯣ? UNCꯁꯨ ꯃꯉꯥꯏ, ꯁ꯭ꯋꯥꯏ ꯑꯦꯔꯤꯌꯥꯁꯤꯗ UNCꯁꯨ ꯃꯉꯥꯏ, ꯇꯉꯥꯏ ꯐꯗꯅ ꯃꯣꯏꯒꯤ ꯑꯣꯏꯕ ꯌꯥꯝꯅ ꯐꯥꯔꯝ ꯗꯤꯁꯤꯖꯟ ꯂꯧꯕ ꯃꯊꯧ ꯇꯥꯔꯦ ꯑꯩꯈꯣꯏ ꯍꯥꯏꯖꯅꯤꯡꯉꯤꯁꯤꯀꯣ꯫ ꯂꯤꯃꯤꯠ ꯀ꯭ꯔꯣꯁ ꯑꯣꯏꯔꯕꯅꯤ ꯀꯣ꯫ ꯍꯣꯏ꯫ ꯑꯩꯈꯣꯏ ꯍꯥꯏꯖꯅꯤꯡꯉꯤꯁꯤ ꯀꯨꯀꯤꯒꯤ ꯁꯤꯚꯤꯂꯤꯌꯟ ꯃꯌꯥꯝ, ꯏꯆꯝ ꯆꯝꯖꯕ ꯁꯤꯚꯤꯂꯤꯌꯟ ꯃꯌꯥꯝ ꯅꯠꯇ꯭ꯔꯒꯅ ꯀꯨꯀꯤꯒꯤ ꯏꯆꯝ ꯆꯝꯕ ꯉꯁꯥꯏꯒꯤ ꯐꯦꯃꯤꯂꯤꯁꯤꯡꯗꯨ ꯑꯩꯈꯣꯏ ꯑꯗꯨꯗꯩꯗ ꯇꯥꯔꯒꯦꯠ ꯇꯧ ꯍꯥꯏꯕ ꯅꯠꯆꯗꯦꯀꯣ꯫ ꯗꯦꯠ ꯃꯤꯟꯁ ꯀꯨꯀꯤꯒꯤ ꯁꯤꯚꯤꯂꯤꯌꯟ ꯃꯌꯥꯝꯁꯤꯡꯗꯨ ꯑꯟꯗꯔ ꯀꯟꯇ꯭ꯔꯣꯜ ꯇꯧꯁꯤꯟ ꯊꯝꯃꯒ ꯀꯣ, ꯃꯈꯨꯠꯇ ꯈꯨꯠꯂꯥꯏ ꯄꯥꯏꯕ ꯗ꯭ꯔꯒ ꯃꯥꯐꯤꯌꯥꯁꯤꯡ ꯀꯟꯇ꯭ꯔꯣꯜ ꯇꯧꯁꯤꯟ ꯊꯝꯃꯒ ꯃꯗꯨꯗ ꯁꯥꯟꯅꯔꯤꯕ ꯀꯥꯡꯕꯨꯁꯤꯡꯁꯤꯃꯗꯤ UNCꯗꯁꯨ ꯃꯗꯨ ꯄꯥꯎꯈꯨꯝ ꯄꯤꯕ ꯑꯃ ꯆꯪꯉꯦꯕ ꯍꯧꯖꯤꯛꯇꯤꯀꯣ꯫ ꯃꯔꯝꯗꯤ ꯋꯥꯟ ꯗꯦ ꯀꯣ, ꯋꯥꯟ ꯗꯦ ꯍꯧꯖꯤꯛꯁꯤ ꯇꯉꯥꯏ ꯐꯗꯅ ꯆꯤꯡꯒꯤ ꯑꯦꯔꯤꯌꯥ, ꯆꯤꯡꯒꯤ ꯑꯦꯔꯤꯌꯥ ꯍꯥꯏꯕꯁꯤꯗꯤ ꯇꯉꯥꯏ ꯐꯗꯅ ꯀꯨꯀꯤꯅ ꯇꯥꯔꯤꯕ ꯆꯤꯡꯒꯤ ꯃꯦꯛꯁꯤꯃꯝ ꯑꯦꯔꯤꯌꯥꯁꯤꯡꯁꯦ ꯍꯧꯖꯤꯛ ꯈꯨꯗꯝ ꯑꯣꯏꯅ ꯀꯥꯡꯄꯣꯛꯄꯤ ꯑꯦꯔꯤꯌꯥ ꯍꯥꯏꯔꯁꯨ ꯆꯤꯡꯃꯥꯏ ꯆꯤꯡꯃꯥꯏ ꯀꯣꯛꯊꯣꯛꯑꯒ ꯉꯁꯤ ꯗ꯭ꯔꯒ ꯊꯥꯒꯠꯂꯛꯏ ꯃꯌꯥꯝꯁꯤꯡꯁꯦ, ꯑꯁꯤ ꯀꯨꯀꯤꯒꯤ ꯑꯦꯔꯤꯌꯥꯅꯤ ꯅꯠꯇ꯭ꯔꯒꯅ ꯆꯨꯔꯆꯥꯟꯄꯨꯔꯗ, ꯆꯨꯔꯆꯥꯟꯄꯨꯔ ꯆꯤꯡꯒꯤ ꯑꯦꯔꯤꯌꯥ ꯈꯨꯗꯤꯡꯃꯛꯇ ꯊꯥꯒꯠꯂꯛꯏꯕ, ꯇꯦꯡꯅꯧꯄꯜꯒꯤ ꯖꯒꯥ ꯊꯥꯒꯠꯂꯛꯏ ꯃꯌꯥꯝꯁꯤꯡꯁꯦ ꯀꯨꯀꯤꯒꯤ ꯑꯦꯔꯤꯌꯥ, ꯀꯨꯀꯤꯅ ꯗꯣꯃꯤꯅꯦꯠ ꯇꯧꯕ ꯑꯦꯔꯤꯌꯥꯅꯤ ꯍꯥꯏꯗꯅꯁꯨ ꯑꯩꯈꯣꯏ ꯊꯥꯗꯣꯛ ꯊꯝꯕꯗꯤ ꯌꯥꯔꯔꯣꯏꯕꯀꯣ꯫ ꯑꯗꯨꯅ NRS and DRS ꯅꯪꯅ ꯂꯩꯔꯤꯕ ꯑꯩꯈꯣꯏꯒꯤ ꯅꯥꯒꯥꯒꯤ ꯏꯆꯤꯟ ꯏꯅꯥꯎꯁꯤꯡ, ꯑꯇꯣꯞꯄ ꯇꯥꯡꯈꯨꯜꯒꯤ ꯏꯆꯤꯟ ꯏꯅꯥꯎꯁꯤꯡ ꯂꯩꯔꯤꯕ ꯆꯤꯡꯒꯤ ꯂꯝꯗ ꯑꯣꯄꯔꯦꯠ ꯇꯧꯔꯤ ꯂꯩꯕꯤꯕ ꯏꯆꯤꯟ ꯏꯅꯥꯎꯁꯤꯡꯅꯁꯨ ꯃꯗꯣ ꯐꯨꯜꯂꯤ ꯑꯩꯈꯣꯏ ꯉꯁꯥꯏ ꯑꯦꯔꯤꯌꯥꯁꯤꯗ ꯀꯣꯑꯣꯄꯔꯦꯁꯟ ꯄꯤꯅꯕ ꯆꯪꯉꯦꯕꯀꯣ꯫ ꯃꯔꯝꯗꯤ ꯗ꯭ꯔꯒꯁꯤꯃꯗꯤ ꯑꯩꯈꯣꯏ ꯃꯔꯨ ꯐꯪꯅ ꯃꯨꯊꯠꯄꯁꯨ ꯆꯪꯉꯦꯕꯀꯣ꯫ ꯗ꯭ꯔꯒ ꯃꯨꯊꯠꯅꯕ ꯍꯣꯠꯅꯕ ꯃꯇꯝꯗ, ꯗ꯭ꯔꯒꯁꯦ ꯃꯨꯊꯠꯅꯕ ꯍꯣꯠꯅꯕ ꯃꯇꯝꯗ ꯀꯅꯥ ꯊꯣꯛꯂꯛꯀꯅꯤ? ꯌꯦꯡꯁꯦꯕꯀꯣ꯫ ꯗ꯭ꯔꯒꯁꯦ ꯃꯨꯊꯠꯅꯕ ꯍꯣꯠꯅꯕ ꯃꯇꯝꯗ, ꯗ꯭ꯔꯒꯁꯦ ꯌꯥꯟꯊꯠꯅꯕ ꯍꯣꯠꯅꯕ ꯃꯇꯝꯗ ꯀꯅꯥ ꯊꯣꯛꯂꯛꯀꯅꯤ ꯌꯦꯡꯕꯤꯌꯣꯕ꯫ ꯀꯣ, ꯏꯆꯝ ꯆꯝꯕ ꯆꯩ ꯄꯥꯏꯕ ꯅꯤꯄꯥ ꯑꯃ ꯅꯠꯇ꯭ꯔꯒ ꯈꯨꯟꯒꯤ ꯅꯤꯡꯊꯧ ꯑꯃꯅ, "ꯑꯦ, ꯑꯗꯨ ꯆꯤꯡꯃꯥꯏꯗꯣ ꯑꯩꯅ ꯊꯥꯕꯅꯤ, ꯅꯣꯏ ꯀꯛꯊꯠꯀꯅꯣ" ꯍꯥꯏꯔꯛꯑꯣꯏꯕꯀꯣ꯫ ꯃꯗꯨ ꯗ꯭ꯔꯒꯇꯨ ꯃꯨꯊꯠꯅꯕ ꯍꯣꯠꯅꯔꯛꯄ ꯃꯇꯝꯗ ꯈꯨꯠꯂꯥꯏ ꯃꯇꯤꯛ ꯆꯥꯅ ꯄꯥꯏꯕ ꯀꯥꯡꯕꯨ ꯑꯃ ꯊꯣꯛꯂꯛꯀꯅꯦꯕꯀꯣ꯫ ꯃꯤ ꯍꯥꯠꯄ ꯉꯝꯕ ꯀꯥꯡꯕꯨ ꯑꯃ ꯍꯥꯏꯇꯥꯔꯦꯀꯣ꯫ ꯑꯗꯨꯒꯤ ꯈꯨꯠꯂꯥꯏ ꯃꯇꯤꯛ ꯆꯥꯅ ꯄꯥꯏꯕ ꯀꯥꯡꯕꯨꯁꯤꯡꯁꯦ ꯑꯩꯈꯣꯏ ꯊꯥꯗꯣꯛꯑ ꯁꯨꯝ ꯊꯝꯃꯗ꯭ꯔꯥ? ꯀꯣ, ꯃꯣꯏꯒꯤ ꯕꯤꯖꯤꯅꯦꯁ ꯅꯠꯇ꯭ꯔꯒ ꯃꯣꯏꯒꯤ ꯉꯁꯥꯏꯒꯤ ꯅꯨꯡꯉꯥꯏꯅꯕ ꯃꯣꯏꯒꯤ ꯑꯣꯏꯕ ꯉꯁꯥꯏ ꯀꯔꯤ ꯍꯥꯏꯅꯤ, ꯀꯩꯅꯣ ꯈꯔꯗ ꯑꯩꯈꯣꯏ ꯁꯨꯝ ꯊꯥꯗꯣꯛ ꯊꯝꯒꯗ꯭ꯔꯥ ꯍꯥꯏꯕ ꯀꯣꯏꯁꯟ ꯂꯥꯛꯈ꯭ꯔꯦꯕꯀꯣ꯫ ꯑꯗꯨꯅ ꯂꯦꯅꯤꯟ, ꯍꯧꯖꯤꯛ ꯂꯩꯔꯤꯕ ꯐꯤꯕꯝꯁꯤ ꯁꯨꯝ ꯌꯦꯡꯕꯤꯌꯨ꯫ ꯄ꯭ꯔꯣꯄꯔ ꯏꯝꯐꯥꯜ ꯃꯅꯨꯡꯗꯁꯨ ꯃꯉꯥꯏꯀꯣ, ꯏꯝꯐꯥꯜꯒꯤ ꯑꯦꯔꯤꯌꯥ, ꯈꯨꯗꯝ ꯑꯣꯏꯅ ꯄ꯭ꯂꯦꯟꯒꯤ ꯑꯦꯔꯤꯌꯥꯗꯁꯨ ꯑꯩꯈꯣꯏ ꯚꯦꯡ ꯚꯥꯡ ꯚꯨꯡ ꯍꯥꯏꯅ ꯇꯥꯔꯝꯃꯤ ꯃꯌꯥꯝꯁꯤ ꯎꯔꯝꯃꯅꯤꯅ꯫ ꯑꯗꯨꯗ ꯂꯧ ꯄꯔꯤ ꯀꯨꯀꯤꯒꯤ ꯁꯤꯚꯤꯂꯤꯌꯟ ꯑꯃꯅ, ꯀꯨꯀꯤꯒꯤ ꯃꯣꯏꯒꯤ ꯂꯤꯗꯔ ꯑꯃꯅ, ꯁꯦ ꯈꯨꯗꯝ ꯑꯣꯏꯅ ꯃꯂꯣꯝ ꯑꯦꯔꯤꯌꯥꯗ ꯍꯥꯏꯔꯁꯤ ꯄ꯭ꯔꯃꯥꯅꯤꯀꯣ꯫ ꯃꯁꯤ ꯃꯂꯣꯝꯗꯒꯤꯅ ꯈꯤꯇꯪ ꯍꯥꯏꯊꯔꯒ ꯑꯩꯈꯣꯏꯒꯤ ꯀꯩꯅꯣꯒꯤ ꯎꯂꯧ ꯃꯄꯥꯁꯤꯗꯩꯗ ꯅꯥꯀꯟꯗ ꯂꯩꯔꯝꯕ ꯕ꯭ꯔꯤꯛ ꯐꯥꯔꯝ ꯑꯃ ꯂꯩꯔꯝꯃꯤꯀꯣ ꯍꯥꯟꯅꯀꯣ꯫ ꯑꯗꯨ ꯂꯩꯔꯝꯃꯤꯕ ꯂꯝꯁꯤ ꯂꯧ ꯄꯔꯤ ꯀꯌꯥꯅꯣ ꯆꯥꯎꯔꯝꯃꯤꯁꯦ ꯀꯣ꯫ ꯂꯧ ꯄꯔꯤ ꯀꯌꯥꯅꯣ ꯆꯥꯎꯔꯝꯃꯤꯁꯦ꯫ ꯑꯗꯣ ꯆꯦꯛꯀꯣꯟ ꯇꯧꯔꯝꯃꯤ, ꯑꯣꯛ 200-300 ꯂꯣꯏꯔꯝꯃꯤ, ꯉꯥꯒꯤ ꯐꯥꯔꯝ ꯇꯧꯔꯝꯃꯤ꯫ ꯑꯗꯣ ꯃꯤ ꯑꯃꯒꯤ ꯑꯣꯏꯅ ꯄ꯭ꯔꯣꯄꯔꯇꯤ ꯑꯣꯏꯅ ꯂꯩꯔꯝꯃꯤꯅꯤꯀꯣ ꯑꯗꯨ ꯖꯒꯥꯁꯦ꯫ ꯑꯗꯣ ꯍꯟꯗꯛꯀꯤ ꯏꯔꯥꯡꯁꯤꯗ ꯑꯩꯈꯣꯏ ꯈꯪꯉꯛꯏꯅꯤꯀꯣ, ꯂꯧ ꯄꯔꯤ, ꯑꯦꯀꯔ ꯂꯧ ꯄꯔꯤ ꯀꯌꯥꯅꯣ ꯑꯗꯨ ꯀꯣꯏꯁꯤꯜꯂꯝꯃꯤ ꯑꯝꯇ ꯌꯦꯡꯕꯤꯌꯣꯕꯀꯣ꯫ ꯑꯦꯛꯆꯨꯋꯦꯜ ꯑꯦꯔꯤꯌꯥꯗꯨꯗꯤ ꯈꯪꯗ꯭ꯔꯦ, ꯀꯌꯥꯝ ꯌꯥꯝ ꯆꯥꯎ ꯀꯣꯏꯔꯝꯒꯦ ꯑꯝꯇ ꯌꯦꯡꯕꯤꯌꯣꯕ꯫ ꯃꯗꯨ ꯑꯗꯒꯤ ꯑꯦꯔꯤꯌꯥꯗꯨꯗꯩꯗ ꯀꯨꯀꯤꯒꯤ ꯁꯤꯚꯤꯂꯤꯌꯟ ꯑꯃꯅ, ꯀꯨꯀꯤꯒꯤ ꯏꯆꯝ ꯆꯝꯕ ꯃꯤ ꯑꯃꯅ ꯑꯗꯨ ꯌꯥꯝ ꯌꯥꯝꯕ ꯄ꯭ꯔꯣꯄꯔꯇꯤꯗꯨ ꯂꯩꯕ ꯉꯝꯒꯗ꯭ꯔꯕ ꯀꯣ? ꯁꯤ ꯀꯣꯏꯁꯟ ꯑꯃꯅꯤ ꯑꯩꯈꯣꯏ ꯍꯪꯖꯅꯤꯡꯉꯤꯁꯦꯀꯣ꯫ Then ꯑꯗꯨꯝ ꯇꯥꯛꯄꯗꯤ ꯃꯣꯏ ꯑꯗꯥꯏ ꯑꯗꯨꯒꯤ ꯑꯦꯔꯤꯌꯥꯗꯣ ꯄꯨꯂꯞ ꯑꯃꯒꯤ ꯃꯤꯡꯗ ꯂꯩꯁꯜꯂꯦ ꯀꯣ꯫ ꯈꯔ ꯂꯩꯔꯒꯗꯤ ꯃꯣꯏ ꯌꯨꯝ 5, 10, 10 ꯇꯥꯁꯤꯜꯂꯛꯑꯅꯦꯕꯀꯣ꯫ ꯑꯗꯨꯒ ꯑꯗꯨꯒꯤ ꯖꯒꯥꯗꯣ ꯀꯩ ꯊꯣꯛꯂꯛꯑꯅꯤ ꯀꯣ? ꯚꯦꯡ ꯀꯣ, ꯀꯔꯤ ꯚꯦꯡ ꯑꯃ, ꯑꯗꯨ ꯚꯦꯡ ꯊꯣꯟꯖꯜꯂꯛꯑꯅꯤꯀꯣ꯫ ꯁꯤ ꯀꯩꯁꯥꯝꯊꯣꯡ, ꯀꯩꯁꯥꯝꯄꯥꯠꯀꯤ ꯀꯩꯁꯥꯝꯊꯣꯡꯒꯤ ꯂꯩꯔꯤꯕ ꯑꯩꯈꯣꯏꯒꯤ ꯀꯩꯁꯥꯝꯊꯣꯡ ꯍꯩꯅꯧ ꯀꯩꯅꯣꯝ ꯍꯥꯏꯗꯥꯏꯅꯦ, ꯑꯩꯈꯣꯏꯒꯤ ꯀꯔꯤ ꯍꯩꯅꯧꯀꯣꯟ ꯍꯥꯏꯕ꯭ꯔꯥ ꯀꯩꯅꯣꯝ ꯂꯩꯕꯅꯤꯀꯣ꯫ ꯑꯗꯨꯁꯨ ꯏꯄꯥ ꯏꯄꯨꯗꯒꯤ ꯂꯩꯖꯔꯛꯄ ꯀꯩꯁꯥꯝꯊꯣꯡ ꯍꯩꯅꯧꯀꯣꯟꯗꯣ ꯃꯣꯏꯅ ꯀꯔꯤ ꯚꯦꯡ ꯊꯣꯟ ꯊꯝꯃꯤꯅꯤꯀꯣ ꯑꯗꯨꯁꯨꯀꯣ꯫ ꯑꯗ ꯍꯧꯖꯤꯛꯁꯦ ꯚꯦꯡ ꯚꯥꯡ ꯚꯨꯡ ꯊꯣꯜꯂꯝꯕ ꯃꯌꯥꯝꯁꯤ ꯑꯝꯇ ꯌꯦꯡꯕꯤꯌꯣꯕꯀꯣ꯫ ꯑꯗꯨꯅ ꯇꯧꯕꯗꯤ ꯑꯩꯈꯣꯏꯅ ꯍꯥꯏꯖꯅꯤꯡꯉꯤꯁꯤ, ꯉꯁꯥꯏ ꯑꯦꯔꯤꯌꯥꯁꯤꯗ UNCꯒꯤ ꯂꯩꯕꯤꯔꯤꯕ ꯏꯆꯤꯟ ꯏꯅꯥꯎꯁꯤꯡꯁꯤꯁꯨ ꯇꯨ ꯃꯆ, ꯃꯣꯏꯅ ꯇꯧꯔꯤ ꯊꯕꯛꯁꯦ ꯌꯥꯝ ꯇꯨ ꯃꯆ ꯀꯣ, ꯌꯥꯝ ꯍꯦꯜꯂꯕꯅꯤ꯫ UNCꯅ ꯑꯩꯈꯣꯏ ꯉꯁꯥꯏꯒꯤ ꯈꯠꯅꯅꯕ ꯅꯠꯇ꯭ꯔꯒꯅ ꯀꯩꯒꯨꯝꯕ ꯈꯔ ꯑꯩꯈꯣꯏꯅ ꯍꯥꯏꯕꯅꯁꯨ ꯅꯠꯆꯗꯦꯀꯣ꯫ ꯑꯩꯈꯣꯏꯅ ꯍꯥꯏꯖꯅꯤꯡꯉꯤꯁꯤꯅꯤ, ꯗ꯭ꯔꯒ ꯃꯥꯐꯤꯌꯥ, ꯀꯨꯀꯤ ꯇꯦꯔꯣꯔꯤꯁꯁꯤꯡ ꯀꯣ, ꯃꯣꯏꯒꯤ ꯃꯊꯛꯇ ꯑꯩꯈꯣꯏ ꯆꯞ ꯆꯥꯅ ꯑꯗꯨꯒꯤ ꯄꯥꯎꯈꯨꯝ ꯑꯃ ꯄꯤꯕꯗꯤ ꯃꯊꯧ ꯇꯥꯔꯦꯕ꯫ ꯃꯔꯝꯗꯤ ꯂꯤꯇꯥꯟꯒꯤ ꯑꯦꯅꯥꯂꯣꯖꯤ ꯉꯁꯥꯏ ꯑꯩꯈꯣꯏ ꯍꯥꯏꯖꯈ꯭ꯔꯦꯀꯣ, ꯂꯤꯇꯥꯟꯒꯤ ꯏꯁꯨꯁꯦ ꯑꯩꯈꯣꯏ ꯇꯣꯔꯆ ꯂꯥꯏꯠ ꯃꯩ ꯀꯥꯞꯄꯨꯔꯦ, ꯑꯃꯝꯕꯗ ꯃꯣꯏ ꯃꯔꯤ ꯃꯉꯥ ꯑꯩꯈꯣꯏ ꯗꯣꯛꯇꯔ ꯁꯥꯕ ꯀꯥꯡꯕꯨ ꯈꯔ ꯂꯩꯔꯝꯃꯦ ꯀꯣ꯫ ꯑꯗꯨꯅ ꯃꯉꯥꯜꯗꯨ ꯎꯍꯟꯅꯤꯡꯗꯕꯗꯤ ꯃꯤ ꯐꯨꯒꯥꯏꯔꯦ, ꯃꯃꯥꯏ ꯃꯤꯠ ꯀꯥꯏꯔꯦ꯫ ꯅꯣꯡꯉꯥꯜꯂꯒ ꯃꯣꯏ ꯀꯁꯇꯃꯔꯤ ꯑꯦꯖ, ꯃꯣꯏ ꯆꯠꯅꯕꯤꯒꯤ ꯃꯇꯨꯡ ꯏꯟꯅ, ꯀꯁꯇꯃꯔꯤ ꯂꯣꯒꯤ ꯃꯇꯨꯡ ꯏꯟꯅ ꯋꯥꯔꯣꯏꯁꯤꯟ ꯇꯧꯅꯁꯦꯅ ꯍꯥꯏꯅꯔꯦꯀꯣ꯫ ꯃꯣꯏ ꯂꯥꯛꯇ꯭ꯔꯦ, ꯍꯥ? ꯃꯣꯏ ꯂꯥꯛꯇ꯭ꯔꯦ꯫ ꯃꯣꯏ ꯂꯥꯛꯇ꯭ꯔꯕꯅꯤꯅ ꯃꯗꯨ ꯀꯔꯤꯒꯤ ꯂꯥꯛꯇ꯭ꯔꯤꯕꯅꯣ ꯍꯥꯏꯅ ꯆꯠꯂꯒ ꯍꯪꯅꯔꯨꯔꯦ꯫ ꯁꯥꯎꯅꯤꯡꯕꯗꯒꯤ ꯈꯔ ꯊꯨꯒꯥꯏ ꯈꯔ ꯇꯧꯅꯔꯦ, ꯅꯠꯇ꯭ꯔꯥ? ꯑꯗꯩꯗꯤ ꯑꯗꯨꯒꯤ ꯔꯤꯇꯥꯔꯗꯦꯠ ꯑꯣꯏꯅ ꯈꯨꯠꯂꯥꯏ ꯄꯥꯏꯕ ꯃꯌꯥꯝ ꯂꯥꯛꯑꯀꯥꯟꯗ, ꯃꯣꯏꯒꯤ ꯈꯨꯠꯂꯥꯏ ꯄꯥꯏꯕ ꯉꯁꯥꯏꯒꯤ ꯔꯤꯕꯣꯟ ꯑꯉꯥꯡꯕ ꯀꯤꯕ ꯀꯥꯡꯕꯨꯁꯤꯡꯗꯣ ꯂꯥꯛꯑꯀꯥꯟꯗ ꯃꯌꯨꯝ ꯃꯀꯩ, ꯃꯤꯒꯤ ꯀꯩꯅꯣꯒꯤ ꯇꯥꯡꯈꯨꯜꯒꯤ ꯃꯌꯨꯝ ꯃꯀꯩ ꯃꯩ ꯊꯥꯗꯣꯛꯑꯦ, ꯅꯣꯡꯃꯩ ꯀꯥꯞꯁꯤꯜꯂꯦ꯫ ꯑꯗꯨ ꯑꯣꯏꯇꯥꯔꯗꯤ ꯉꯁꯥꯏꯒꯤ ꯑꯦꯔꯤꯌꯥꯁꯤꯗ ꯉꯁꯥꯏ ꯊꯦꯡꯅꯗꯣꯔꯤꯕ ꯂꯥꯟꯁꯤ ꯀꯅꯥ ꯀꯅꯥꯅꯣ, ꯅꯠꯇ꯭ꯔꯣ? ꯑꯗꯨꯗꯤ UNC ꯀꯥꯡꯕꯨꯅ ꯂꯧꯔꯤꯕ ꯐꯤꯔꯦꯞꯁꯤꯗ ꯑꯩꯈꯣꯏꯅ ꯍꯥꯏꯖꯅꯤꯡꯉꯤꯗꯅ ꯉꯁꯥꯏꯒꯤ ꯑꯦꯅꯤ ꯏꯁꯨꯗ ꯀꯣ, ꯀꯨꯀꯤꯒꯤ ꯁꯤꯚꯤꯂꯤꯌꯟ ꯀꯥꯡꯕꯨꯗꯨ ꯅꯠꯇꯦꯕ ꯊꯦꯡꯅꯗꯣꯏ ꯂꯥꯟꯁꯦ ꯀꯣ꯫ ꯀꯨꯀꯤ ꯁꯤꯚꯤꯂꯤꯌꯟ ꯀꯥꯡꯕꯨꯗꯨ ꯅꯠꯇꯦꯕ ꯑꯣꯟꯍꯟꯗꯣꯏ ꯂꯥꯟꯁꯦ꯫ ꯃꯣꯏꯒꯤ ꯃꯈꯨꯠꯇ ꯈꯨꯠꯂꯥꯏ ꯃꯇꯤꯛ ꯆꯥꯅ ꯄꯥꯏꯔꯒ ꯂꯩꯔꯤꯕ ꯀꯣ, ꯚꯤꯗꯤꯑꯣ ꯐꯨꯇꯦꯖ ꯌꯥꯝ ꯇꯧꯔꯤꯕ ꯀꯣ, ꯍꯦꯔꯣ ꯄꯣꯁ ꯇꯧꯔꯤꯕ, ꯅꯣꯡꯃꯩ ꯃꯇꯣꯟꯗ ꯑꯩꯈꯣꯏꯒꯤ ꯀꯦꯕꯤꯔꯀꯥꯟꯗ ꯑꯩꯈꯣꯏꯒꯤ ꯔꯤꯕꯣꯟ ꯀꯦꯕꯤꯔꯤꯕ, ꯑꯩꯈꯣꯏꯒꯤ ꯀꯩ ꯍꯥꯏꯅꯤ, ꯔꯤꯕꯣꯟ ꯀꯤꯕꯒꯨꯝꯕꯁꯤꯗꯤ ꯑꯩꯈꯣꯏ ꯅꯨꯄꯤꯅ ꯌꯥꯝ ꯀꯤꯅꯩꯗꯅ, ꯀꯩꯅꯣ, ꯂꯦꯅꯤꯟꯀꯣ꯫ ꯔꯤꯕꯣꯟ ꯁꯝꯗ ꯔꯤꯕꯣꯟ ꯀꯤꯕ, ꯑꯗꯩ ꯀꯣꯛꯇ ꯔꯤꯕꯣꯟ ꯀꯤꯕ ꯀꯥꯏꯁꯤꯗꯤ ꯑꯩꯈꯣꯏꯒꯤ ꯅꯨꯄꯤꯗ ꯈꯔ ꯐꯖꯅꯕ ꯀꯦꯕꯒꯤ ꯇꯥꯏꯞ ꯇꯧꯅꯩꯌꯦꯕꯀꯣ꯫ ꯑꯗꯨꯅ ꯃꯣꯏꯗꯤ ꯅꯣꯡꯃꯩꯁꯦ ꯃꯣꯏ ꯋꯥꯈꯜꯗ ꯀꯔꯤ ꯍꯥꯏꯅꯤ, ꯅꯨꯄꯤ ꯇꯥꯏꯞ ꯑꯣꯏꯅ ꯈꯟꯈ꯭ꯔꯦꯕꯀꯣ꯫ ꯄꯪꯀꯦꯗ ꯀꯦꯕꯤꯔꯦ ꯅꯣꯡꯃꯩꯁꯦꯀꯣ, ꯃꯁꯥ ꯅꯥꯟꯅ ꯅꯥꯟꯅ ꯊꯝꯕꯤꯔꯒ꯫ ꯑꯗꯨꯅ ꯉꯁꯥꯏꯒꯤ ꯀꯦꯔꯕꯅꯤꯅ, ꯑꯗꯨꯗꯤ ꯑꯆꯤꯛꯄ ꯇꯥꯟꯖꯥ, ꯑꯗꯒꯤ ꯑꯐꯣꯡꯕ ꯇꯥꯟꯖꯥ ꯌꯦꯡꯉ ꯌꯦꯡꯉ ꯃꯁꯤꯗꯤ ꯑꯃꯨꯛꯇꯪ ꯃꯥꯒꯤ ꯃꯒꯨꯟꯁꯦ ꯈꯪꯍꯜꯂꯁꯦꯅ ꯈꯪꯍꯜꯂꯛꯏꯅꯦꯕꯀꯣ꯫ ꯅꯠꯇ꯭ꯔꯥ? ꯄꯪꯀꯥꯞꯇ ꯀꯥꯞꯁꯤꯜꯂꯛꯏꯅꯦꯕꯀꯣ꯫ ꯑꯗ ꯑꯗꯨꯒꯨꯝꯕ ꯃꯌꯥꯝꯗꯨ UNCꯅ ꯉꯁꯥꯏꯒꯤ ꯀꯗꯥꯏ ꯐꯥꯎꯕ ꯃꯣꯏꯅ ꯍꯣꯔꯦꯟ ꯑꯣꯛꯅꯥꯎ ꯑꯃ ꯀꯣꯡꯉꯀꯥꯟꯗ ꯅꯠꯇ꯭ꯔꯒ ꯁꯟꯅꯥꯎ ꯑꯃ ꯀꯣꯡꯉꯀꯥꯟꯗ ꯃꯣꯏ UNCꯅꯁꯨ ꯃꯗꯨ ꯌꯥꯕꯗꯤ ꯌꯥꯅꯤꯡꯉꯔꯣꯏꯕ, ꯑꯩꯅ ꯍꯥꯏꯖꯅꯤꯡꯉꯤꯁꯤꯀꯣ꯫ ꯑꯗꯨꯅ ꯉꯁꯥꯏꯒꯤ ꯑꯦꯔꯤꯌꯥꯁꯦ ꯉꯁꯥꯏ ꯍꯥꯏꯖꯈꯤꯕꯗꯣ, ꯂꯣꯒꯤ ꯃꯇꯨꯡ ꯏꯟꯅ ꯃꯣꯏꯁꯦ ꯕꯥꯏꯟꯗꯤꯡ ꯑꯃꯒꯤ ꯃꯇꯨꯡ ꯏꯟꯅꯀꯣ, ꯂꯣꯒꯤ ꯃꯇꯨꯡ ꯏꯟꯅ ꯃꯣꯏꯁꯦ ꯕꯥꯏꯟꯗꯤꯡ ꯑꯃ ꯇꯧꯕꯤꯔꯀꯥꯟꯗ ꯃꯣꯏꯁꯦ ꯆꯞ ꯆꯥꯅ ꯃꯣꯏꯁꯦ ꯂꯦꯡꯕ ꯈꯣꯠꯄ ꯌꯥꯗꯅꯕ ꯆꯞ ꯆꯥꯅ ꯇꯧꯔꯝꯃꯗꯤ ꯑꯩꯈꯣꯏ ꯋꯥꯔꯦꯞ ꯑꯩꯈꯣꯏ ꯂꯧꯃꯤꯟꯅꯕ ꯃꯇꯝ ꯑꯣꯏꯔꯦꯕꯀꯣ꯫ ꯑꯗꯨꯅ ꯃꯗꯨ ꯀꯔꯤ ꯍꯥꯏꯅꯤ, ꯍꯨꯏ ꯑꯉꯥꯎꯕ, ꯁꯟ ꯑꯉꯥꯎꯕ ꯀꯣ, ꯁꯟ ꯑꯉꯥꯎꯕꯁꯦ, ꯁꯟ ꯑꯉꯥꯎꯕ ꯁꯟꯗꯪ ꯍꯥꯏꯇꯥꯔꯦꯀꯣ, ꯆꯤꯡꯗ ꯂꯩꯕ ꯁꯟ ꯅꯠꯇ꯭ꯔꯒꯅ ꯁꯟ ꯑꯉꯥꯎꯕꯁꯦ ꯀꯩꯅꯣ, ꯂꯤꯂꯤꯟ, ꯁꯨꯝ ꯄꯨꯡꯍꯥꯏ ꯍꯥꯏꯅꯤꯡꯉꯛꯄꯗꯤ ꯋꯥꯔꯤꯅꯤꯀꯣ꯫ ꯁꯟ ꯑꯉꯥꯎꯕꯁꯦ, ꯁꯟ ꯑꯉꯥꯎꯕ ꯂꯩꯔꯦ, ꯁꯟ ꯑꯉꯥꯎꯕ ꯂꯩꯔꯦ ꯍꯥꯏꯁꯦ ꯑꯩꯈꯣꯏ ꯃꯄꯨꯅ ꯆꯩꯅ ꯐꯨꯔꯒ ꯐꯠꯇꯕꯅꯤꯗ꯫ ꯅꯔꯦꯡ ꯂꯦꯡꯕ ꯍꯥꯏꯕ꯭ꯔꯥ ꯀꯩꯅꯣ? ꯃꯅꯥꯇꯣꯟꯗꯤ ꯀꯣꯜꯂꯒ ꯐꯥꯔꯒ, ꯎꯈꯣꯡꯗ ꯐꯥꯔꯒ, ꯅꯥꯇꯣꯟꯗ ꯅꯔꯦꯡ ꯂꯦꯡꯉꯀꯥꯟꯗ ꯊꯧꯔꯤ ꯑꯃ ꯂꯥꯛꯑꯀꯥꯟꯗ ꯁꯟ ꯑꯉꯥꯎꯕꯁꯨ ꯐꯩ ꯍꯥꯏꯅꯤ ꯀꯩꯅꯣ, ꯅꯤꯔꯦꯟ꯫ ꯀꯣ? ꯉꯁꯥꯏ ꯉꯥꯎꯔꯕ ꯃꯌꯥꯝꯗꯣ ꯅꯥꯔꯦꯡ ꯍꯨꯠꯈ꯭ꯔꯗꯤ, ꯅꯥꯔꯦꯡ ꯍꯨꯠꯈ꯭ꯔꯗꯤ ꯄꯥꯏꯔꯤꯕ ꯆꯨꯛꯂꯤ ꯑꯅꯤꯗꯨꯅ ꯄꯥꯏꯔꯤꯅ ꯑꯣꯏꯗ ꯆꯠꯂꯨ, ꯌꯦꯠꯇ ꯆꯠꯂꯨ ꯍꯥꯏꯁꯦ ꯃꯄꯨꯗꯨ ꯁꯤꯟꯅꯔꯛꯇꯣꯏꯅꯦꯕ ꯅꯠꯇ꯭ꯔꯣ? ꯑꯗꯨꯅ ꯁꯟ ꯑꯉꯥꯎꯕ ꯐꯥꯎꯕꯗ ꯅꯥꯔꯦꯡ ꯍꯨꯠꯂ ꯐꯕꯒꯤ ꯋꯥꯔꯤ ꯂꯩꯔꯤꯅꯤꯀꯣ꯫ ꯑꯗꯨꯅ ꯉꯁꯥꯏꯒꯤ ꯀꯨꯀꯤ ꯈꯔ ꯃꯑꯣꯡ ꯃꯔꯤꯟ ꯇꯥꯗꯕ ꯗ꯭ꯔꯒ ꯃꯥꯐꯤꯌꯥ, ꯑꯗꯒꯤ then terrorist ꯀꯥꯡꯕꯨꯁꯤꯡꯁꯤꯗꯤ ꯂꯣ ꯂꯩꯔꯤ ꯍꯥꯏꯕꯗꯣ ꯈꯪꯕ ꯑꯃ ꯆꯪꯉꯦꯕꯀꯣ꯫ ꯑꯗꯨꯅ ꯆꯞ ꯆꯥꯅ ꯃꯣꯏꯗ ꯂꯣ ꯂꯩ ꯍꯥꯏ ꯈꯪ ꯇꯥꯔꯒꯗꯤ ꯉꯁꯥꯏꯒꯤ ꯀꯩꯅꯣꯒꯨꯝꯕ, ꯑꯩꯈꯣꯏ ꯇꯥꯏꯒꯔꯒꯨꯝꯕ ꯍꯥꯏꯇꯥꯔꯦꯀꯣ, ꯇꯥꯏꯒꯔꯒꯨꯝꯕ ꯉꯁꯥꯏ ꯁꯛ ꯌꯥꯝ ꯑꯐꯥꯎ ꯁꯥꯕ ꯀꯅꯥꯅ ꯈꯪꯕꯅꯣ ꯈꯔ ꯂꯩꯔꯗꯤ ꯉꯁꯥꯏ ꯀꯩꯅꯣꯗ ꯑꯩꯈꯣꯏ ꯀꯪꯂꯥ ꯃꯃꯥꯡꯗꯒ ꯑꯩꯈꯣꯏ ꯕꯪꯀꯔ ꯁꯥꯔꯛꯄ ꯌꯥꯏ ꯃꯥꯒꯤꯀꯣ, ꯃꯥꯒꯤ ꯋꯥꯉꯥꯡ ꯁꯉꯥꯡꯗꯨꯅꯀꯣ꯫ ꯂꯩꯔꯝꯃꯨ ꯀꯥꯞꯅꯁꯤ, ꯀꯥꯞꯅꯁꯤ ꯂꯩꯔꯝꯃꯨ ꯍꯥꯏꯔꯗꯤ ꯑꯩꯈꯣꯏꯁꯨ ꯕꯪꯀꯔ ꯁꯥꯗꯥꯅꯤ, ꯎꯄꯥꯏ ꯂꯩꯇꯦ ꯅꯠꯇ꯭ꯔꯣ? ꯑꯗꯨꯒꯤ ꯐꯤꯕꯝꯗ ꯌꯥꯝ ꯍꯥꯏꯕ ꯅꯤꯄꯥꯅꯤꯅ꯫ ꯑꯗꯨꯅ ꯑꯗꯨꯒꯨꯝꯕ ꯃꯤꯗꯨ ꯑꯩꯈꯣꯏꯅ ꯁꯨꯝ ꯊꯥꯗꯣꯛ ꯊꯝꯕꯗꯤ ꯐꯔꯣꯏ꯫ ꯅꯥꯔꯦꯡ ꯍꯨꯠꯄ ꯑꯃ ꯆꯪꯉꯤꯀꯣ꯫ ꯑꯗꯨꯅ ꯃꯥ ꯅꯥꯔꯦꯡ ꯍꯨꯠꯄꯁꯦ ꯁꯥ ꯁꯟꯗꯗꯤ ꯃꯅꯥꯇꯣꯟꯗ ꯃꯅꯥꯗ ꯍꯨꯠꯂꯒ ꯐꯅꯩꯀꯣ꯫ ꯑꯗꯨꯒ ꯃꯤ ꯃꯥꯟꯗꯕ, ꯃꯤ ꯃꯈꯜ ꯑꯃ ꯂꯩꯕ, ꯃꯤ ꯃꯈꯜꯒꯤ ꯖꯤꯕ ꯑꯃꯅꯤꯅ ꯃꯣꯏꯁꯦ ꯂꯣ ꯂꯩ ꯍꯥꯏꯕꯗꯨ ꯈꯪꯍꯟꯕ ꯑꯃ ꯆꯪꯉꯦꯕꯀꯣ꯫ ꯑꯗꯨꯅ UNCꯅ ꯂꯧꯔꯤꯕ ꯐꯤꯔꯦꯞꯁꯦ ꯇꯁꯦꯡꯅ ꯌꯥꯝꯅ ꯍꯥꯏꯗꯤ ꯋꯦꯜ ꯐꯥꯔꯝ ꯀꯣ, ꯌꯥꯝꯅ ꯃꯔꯤꯛ ꯆꯨꯝꯅ ꯐꯖꯅ ꯗꯤꯁꯤꯖꯟ ꯂꯧꯍꯟꯖꯅꯤꯡꯉꯤ ꯀꯣ, ꯂꯧꯍꯟꯖꯅꯤꯡꯉꯤ꯫ ꯇꯧꯅꯗ꯭ꯔꯤꯕ ꯂꯥꯟꯁꯤ ꯁꯤꯚꯤꯂꯤꯌꯟ ꯅꯠꯇꯦ ꯀꯣ, ꯁꯤꯚꯤꯂꯤꯌꯟ ꯅꯠꯇꯦ꯫ ꯑꯩꯈꯣꯏꯅ ꯈꯪꯒꯗꯧꯕꯁꯤ ꯏꯆꯝ ꯆꯝꯕ ꯀꯨꯀꯤꯒꯤ ꯁꯤꯚꯤꯂꯤꯌꯟꯁꯤꯡ ꯅꯠꯇꯦ ꯀꯣ, ꯄ꯭ꯔꯖꯥꯁꯤꯡ ꯅꯠꯇꯦ ꯑꯩꯈꯣꯏꯅ ꯇꯧꯅꯗ꯭ꯔꯤꯕ ꯂꯥꯟꯁꯤ ꯀꯣ꯫ ꯑꯗꯣ ꯃꯣꯏꯕꯨ ꯑꯟꯗꯔ ꯀꯟꯇ꯭ꯔꯣꯜ ꯇꯧꯁꯤꯜꯂ ꯊꯝꯃꯀꯥꯟꯗ ꯗ꯭ꯔꯒ ꯃꯥꯐꯤꯌꯥ, ꯇꯦꯔꯣꯔꯤꯁ ꯀꯥꯡꯕꯨꯁꯤꯡꯗꯨ ꯌꯥꯝ ꯁꯥꯊꯤꯔꯤꯁꯦ ꯅꯠꯇ꯭ꯔꯥ? ꯑꯗꯨꯅ ꯗ꯭ꯔꯒ ꯃꯥꯐꯤꯌꯥ, ꯇꯦꯔꯣꯔꯤꯁꯁꯤꯡꯗꯨ ꯊꯦꯡꯅꯖ ꯍꯥꯏꯇꯥꯔꯒꯗꯤ ꯑꯩꯈꯣꯏ ꯑꯄꯨꯟꯕꯒꯤ ꯌꯥꯝꯅ ꯌꯨꯅꯥꯏꯠ ꯑꯃ ꯀꯣ, ꯑꯩꯈꯣꯏ ꯗꯤꯁꯤꯖꯟ ꯂꯧꯃꯤꯟꯅꯕ ꯑꯃ ꯆꯪꯉꯤ꯫ ꯑꯦꯅꯤ ꯋꯥꯟ ꯄꯥꯔꯁꯟ ꯀꯣ, ꯑꯦꯅꯤ ꯋꯥꯟ ꯄꯥꯔꯁꯟ, ꯃꯥꯂꯦꯝꯒꯤ ꯂꯩꯕꯥꯛ ꯈꯨꯗꯤꯡꯃꯛ ꯌꯥꯗꯕ ꯄꯣꯠ ꯑꯃꯅꯤ꯫ ꯃꯁꯤ ꯑꯃꯒꯤ ꯑꯃꯒꯤ ꯋꯥ ꯅꯠꯇꯦ, ꯀꯨꯀꯤ ꯋꯥꯔꯁꯨ ꯅꯠꯇꯦ꯫ ꯗ꯭ꯔꯒ ꯃꯥꯐꯤꯌꯥ, ꯀꯨꯀꯤ ꯇꯦꯔꯣꯔꯤꯁ ꯅꯠꯇ꯭ꯔꯒꯤ ꯇꯥꯏꯞꯇ ꯑꯩꯈꯣꯏ ꯇꯦꯔꯣꯔꯒꯤ ꯊꯕꯛ ꯇꯧꯕ ꯀꯥꯡꯕꯨꯁꯤꯡꯁꯤꯗꯤ ꯑꯩꯈꯣꯏ ꯄꯨꯟꯅ ꯊꯦꯡꯅꯃꯤꯟꯅꯕ ꯑꯃ ꯆꯪꯉꯦ ꯍꯥꯏꯕꯁꯦ ꯁꯨꯃꯥꯏꯅ ꯊꯝꯖꯒꯦ ꯀꯩꯅꯣ꯫